ꯑꯩ ꯍꯥꯏꯁꯤꯅꯤ, ꯃꯃꯥ ꯃꯄꯥ ꯑꯃꯗꯧꯅ ꯇꯣꯂꯣꯞ ꯐꯪꯗꯕꯤꯗ ꯊꯥ ꯀꯌꯥ ꯇꯣꯂꯣꯞ ꯐꯪꯉꯛꯇ꯭ꯔꯐꯥꯎ ꯄꯔꯥ ꯇꯥꯛ ꯇꯥꯛ ꯂꯩꯔꯦ ꯍꯥꯏꯁꯦ, ꯃꯣꯏꯗꯤ ꯑꯦꯛꯁꯄ꯭ꯂꯣꯏꯠ ꯇꯧꯕꯒ ꯃꯥꯟꯅꯔꯛꯑꯦ꯫ ꯑꯗꯨꯅ ꯑꯣꯖꯥꯗ ꯇꯥꯏꯅꯕꯗꯤ ꯂꯥꯟꯒꯅꯦꯅ ꯈꯜꯂꯤ꯫ ꯁꯤꯗꯤ ꯃꯥꯅ ꯑꯦꯛꯖꯥꯝ ꯍꯧꯖꯤꯛ ꯃꯣꯏ ꯀꯣꯔꯁ ꯀꯥꯡꯕꯨꯅꯗꯤ ꯀꯣꯔꯁꯁꯦ ꯀꯚꯔ ꯇꯧꯒꯦ ꯇꯧ ꯇꯧꯔꯣꯏ ꯇꯣꯛ ꯂꯩꯔꯛꯀꯗꯣꯏꯅꯦꯕ, ꯎꯁꯤꯠꯇ꯭ꯔꯤꯅꯦꯕ꯫ ꯑꯗꯨ ꯑꯣꯏꯔꯒꯗꯤ ꯊꯧꯑꯣꯏꯗꯕ ꯀꯧꯋꯦꯅ꯫ ꯑꯗꯨ ꯑꯣꯏꯔꯒꯗꯤ ꯑꯗꯨꯗꯤ ꯂꯥꯏꯕꯛ ꯌꯥꯝ ꯊꯤꯅꯤꯡꯉꯥꯏꯅꯤ꯫ ꯑꯗꯨꯃꯥꯏꯅ ꯇꯧꯔꯒꯗꯤ ꯐꯠꯇꯦ꯫ ꯑꯗꯨꯅ ꯑꯩ ꯍꯥꯏꯁꯤꯅ ꯌꯥꯅꯕ ꯑꯃ ꯄꯨꯔꯛꯄ, ꯑꯦꯃꯤꯀꯦꯕ꯭ꯂꯤ ꯔꯤꯖꯣꯜꯚ ꯇꯧꯕꯤꯌꯨ ꯍꯥꯏꯁꯤꯅꯦ ꯑꯩꯅ꯫ ꯇꯥꯟꯅꯔꯒ ꯀꯔꯤꯅꯣ ꯇꯧꯔꯤꯁꯦꯅ꯫ ꯑꯗꯨꯒ ꯑꯣꯖꯥꯗ ꯑꯗꯨꯃꯥꯏꯅ ꯊꯑꯣꯏ ꯎꯁꯤꯠꯇꯗꯅ ꯁꯨꯝ ꯃꯄꯨꯛꯅꯤꯡ ꯏꯃꯣꯁꯅꯦꯜ ꯑꯣꯏꯗꯅ ꯇꯥꯛꯇꯅ ꯁꯨꯝ ꯂꯩꯔꯒ ꯑꯦꯛꯁꯄ꯭ꯂꯣꯏꯇꯦꯁꯟꯒꯤ ꯐꯤꯕꯝꯗ ꯇꯧꯔꯛꯑꯒꯗꯤ, professionally unacceptable, institutionally is unacceptable. ꯑꯗꯨꯅ ꯑꯩꯒꯤ ꯃꯇꯨꯡ ꯏꯟꯅꯗꯤ ꯑꯣꯖꯥꯗ ꯀꯔꯦꯝ ꯀꯊꯥꯏꯅꯔꯕ, ꯑꯣꯖꯥꯗ ꯊꯑꯣꯏꯅ ꯂꯧꯔꯛꯇ꯭ꯔꯕ ꯈꯨꯟꯅꯥꯏ, ꯑꯗꯨꯒꯨꯝꯕ ꯂꯩꯄꯥꯛꯇꯨꯗꯤ ꯃꯄꯨꯟꯁꯤꯗꯁꯨ ꯆꯥꯎꯈꯠꯄꯁꯨ ꯌꯥꯔꯣꯏ꯫ ꯑꯩꯅ ꯍꯦꯛ ꯍꯥꯏꯖꯕꯗꯨꯅꯤ, ꯐꯦꯃꯁ ꯏꯀꯣꯅꯣꯃꯤꯁ ꯑꯩꯅ ꯍꯦꯛ ꯀꯣꯠ ꯇꯧꯔꯒ ꯑꯩ ꯁ꯭ꯄꯤꯆ ꯄꯤꯕꯗꯁꯨ ꯉꯥꯡꯖꯕꯗꯣ, ꯑꯃꯔꯇ꯭ꯌ ꯁꯦꯟꯅ ꯍꯥꯏꯁꯤꯅꯤ, economic development or overall development of societyꯁꯦ ꯀꯗꯥꯏꯗ ꯗꯤꯄꯦꯟ ꯇꯧꯒꯦ ꯍꯥꯏꯔꯗꯤ ꯑꯦꯖꯨꯀꯦꯁꯟꯒ ꯍꯦꯜꯊ ꯁꯦꯛꯇꯔꯒꯗ ꯗꯤꯄꯦꯟ ꯇꯧꯋꯦ꯫ ꯑꯅꯤꯁꯤꯕꯨ ꯍꯦꯛ ꯊꯨꯒꯥꯏꯕꯗ ꯁꯣꯁꯥꯏꯇꯤꯁꯦ, ꯑꯩꯈꯣꯏꯗ ꯂꯥꯏꯅꯥꯁꯦ ꯀꯌꯥꯝ ꯊꯤꯅ ꯄꯩꯁꯥ ꯆꯠꯀꯦ ꯍꯥꯏꯁꯦ ꯍꯧꯖꯤꯛ ꯑꯦꯁꯦꯁꯃꯦꯟ ꯑꯃ ꯇꯧꯕꯒꯤ ꯄꯣꯠ ꯑꯃ ꯃꯊꯧ ꯇꯥꯔꯤꯅꯦ ꯃꯅꯤꯄꯨꯔꯁꯦ꯫ ꯂꯥꯌꯦꯡꯕ ꯆꯠꯂꯤꯕ ꯃꯌꯥꯝꯁꯤꯒꯤ ꯄꯩꯁꯥꯁꯤ ꯏꯀꯣꯅꯣꯃꯤꯗ ꯀꯌꯥꯝ ꯁꯣꯛꯏ, ꯑꯗꯒꯤ ꯑꯦꯖꯨꯀꯦꯁꯟꯗ ꯃꯄꯥꯟꯗ ꯆꯠꯈ꯭ꯔꯤꯕ ꯃꯌꯥꯝꯁꯤꯒꯤ ꯑꯦꯖꯨꯀꯦꯁꯟ ꯏꯝꯄ꯭ꯂꯤꯀꯦꯁꯟ꯫ ꯑꯗꯨꯗ ꯅꯠꯇꯅ ꯌꯥꯝ ꯁꯥꯊꯤꯕ ꯑꯃꯅ ꯃꯄꯥꯟꯗ ꯇꯝꯃꯛꯄ ꯍꯥꯏꯒ ꯁ꯭ꯋꯥꯏꯗ ꯇꯝꯃꯛꯄ ꯍꯥꯏꯕꯒꯤ ꯃꯥꯒꯤ ꯀꯜꯆꯔꯦꯜꯒꯤ ꯀꯩꯅꯣꯝꯃ ꯗꯥꯏꯅꯥꯃꯤꯛꯁ ꯑꯃ ꯌꯥꯎꯔꯅꯦꯕ꯫ ꯁꯦ ꯑꯩꯈꯣꯏꯅ ꯁꯨꯝ ꯁꯣꯁꯦꯜ ꯁꯥꯏꯟꯁ ꯁꯥꯇ꯭ꯔꯅꯤꯅ ꯇꯣꯏ ꯇꯣꯏꯅ ꯊꯦꯡꯅꯕ ꯋꯥꯅꯤ꯫ ꯆꯥꯏꯅꯥꯒꯨꯝꯕ ꯀꯥꯡꯕꯨꯁꯤꯡꯒꯤ ꯑꯍꯥꯟꯕꯗ ꯃꯣꯏꯒꯤ ꯁꯣꯚꯤꯌꯦꯠ ꯌꯨꯅꯤꯌꯟ ꯑꯦꯟ ꯏꯁꯇꯔꯟ ꯕ꯭ꯂꯣꯛꯇ ꯇ꯭ꯔꯦꯟ ꯇꯧꯔꯝꯕ ꯇꯦꯛꯅꯣꯀ꯭ꯔꯦꯠ ꯉꯥꯛꯇꯅꯤ ꯑꯍꯥꯟꯕ ꯂꯩꯔꯝꯃꯤꯁꯦ꯫ ꯍꯧꯖꯤꯛ ꯄꯥꯏꯔꯛꯏꯕ who are in their 40s and 50s, even early 60sꯗ ꯂꯩꯕ ꯀꯥꯡꯕꯨ ꯑꯃꯗꯤ, many of them are trained in Western countries. ꯑꯗꯨꯅ ꯀꯜꯆꯔꯦꯜ ꯁꯤꯐ ꯑꯃ ꯂꯥꯛꯏꯅꯦꯕ ꯏꯊꯣꯁꯇ ꯂꯩꯄꯥꯛꯁꯤꯒꯤ ꯑꯦꯖꯨꯀꯦꯁꯟꯒꯤ ꯃꯃꯤꯁꯤꯕꯣꯕ꯫ ꯑꯗꯨꯅ ꯃꯅꯤꯄꯨꯔꯒꯤ ꯍꯋꯥ ꯅꯨꯡꯁꯤꯠ ꯍꯥꯏꯒꯗ꯭ꯔꯥ, ꯁꯤꯗꯩꯁꯤꯗ ꯇꯝꯃꯤꯕ ꯑꯩꯈꯣꯏ ꯀꯜꯆꯔꯁꯤꯒꯤ ꯁꯥꯎꯟ ꯑꯦꯟ ꯃꯥꯒꯤ ꯁꯦꯟꯁꯣꯔꯤꯌꯦꯜ ꯂꯦꯚꯦꯜꯗ ꯐꯥꯎꯔꯤꯕ ꯀꯨꯝꯍꯩ ꯍꯔꯥꯎꯒꯤ, ꯇꯥꯗ ꯃꯥꯃꯒꯤ, ꯑꯗꯒꯤ ꯀꯨꯝꯍꯩ ꯍꯔꯥꯎ ꯃꯔꯛꯁꯤꯗ ꯂꯥꯏꯔꯤꯛ ꯇꯝꯕ ꯆꯥꯎꯔꯛꯄ ꯃꯤ, ꯃꯥꯒꯤ ꯀꯜꯆꯔꯦꯜ ꯏꯊꯣꯁꯁꯤꯒ ꯃꯄꯥꯟꯗ ꯁꯨꯝ ꯂꯩꯔꯛꯄ ꯀꯥꯡꯕꯨꯒꯒꯤꯁꯨ ꯑꯃꯨꯛ ꯈꯦꯠꯅꯔꯛꯀꯗꯣꯏꯅꯦꯕ ꯁꯤꯒꯤ ꯁꯤꯐꯁꯦ꯫ ꯑꯗꯨꯅ I am very proud, ꯑꯩꯅ ꯍꯦꯛ ꯍꯥꯏꯖꯩ, ꯑꯩꯒꯤ ꯏꯆꯥ ꯏꯅꯥꯎꯁꯤꯡꯁꯨ ꯑꯩꯅ ꯍꯥꯏꯌꯦꯕ, I am lucky that ꯑꯩꯒꯤ ꯕꯦꯁꯤꯛ ꯐꯥꯎꯟꯗꯦꯁꯟꯁꯦ ꯌꯨꯝꯗ ꯑꯣꯏꯔꯛꯄꯁꯦ ꯑꯩꯗꯤ ꯌꯥꯝ ꯊꯤꯅ ꯅꯨꯡꯉꯥꯏꯌꯦꯅ꯫ ꯀꯩꯅꯣꯗ, ꯅꯣꯕꯥꯞ ꯀꯥꯎꯔ ꯁꯥꯎꯔꯛꯄꯅꯤꯒ ꯁꯥꯟꯅꯔꯛꯄ ꯃꯤꯅꯤꯒ ꯍꯥꯏꯁꯦ ꯑꯇꯩ ꯅꯠꯇꯦꯕ꯫ ꯑꯩꯒꯤ ꯁꯦꯟꯁꯣꯔꯤꯌꯦꯜ ꯑꯦꯛꯁꯄꯤꯔꯤꯌꯦꯟꯁ ꯌꯥꯝ ꯈꯦꯠꯅꯩꯌꯦꯕ꯫ ꯀꯥꯡꯁꯤꯒꯤ ꯃꯈꯣꯟ ꯇꯥꯔ ꯆꯥꯎꯔꯛꯄꯅꯤ, ꯌꯥꯎꯁꯪ ꯀꯔꯤꯅꯣ ꯈꯪꯉꯛꯏ, ꯀꯥꯡ ꯀꯩꯅꯣ ꯈꯪꯉꯛꯏꯀꯣ ꯑꯩ ꯍꯥꯏꯁꯦ꯫ ꯑꯗꯒꯤ ꯒꯣ ꯕꯦꯛ ꯐꯣꯔꯦꯅꯔꯒꯤ ꯁ꯭ꯇ꯭ꯔꯥꯏꯛ, ꯂꯦꯠ 70ꯁꯀꯤ ꯏꯔꯥꯡꯗꯒꯤ ꯀꯔꯤꯒꯤ, ꯑꯁꯤꯒꯤ ꯁꯦꯟꯁꯣꯔꯤꯌꯦꯜ ꯂꯦꯚꯦꯜꯗ ꯐꯥꯎꯈꯤꯕ ꯃꯔꯛꯇꯨꯗ ꯂꯥꯏꯔꯤꯛ ꯇꯝꯃꯛꯄ, ꯑꯗꯒꯤ ꯑꯩꯈꯣꯏ ꯁ꯭ꯀꯨꯜꯗꯒꯗꯤ ꯑꯣꯖꯥꯒꯁꯦ ꯑꯩꯈꯣꯏꯗꯤ ꯈꯨꯔꯨꯝꯃꯤ, ꯃꯌꯥꯝꯅ ꯒꯨꯗ ꯃꯣꯔꯅꯤꯡ ꯍꯥꯏꯔꯒꯁꯨ ꯑꯩꯈꯣꯏꯗꯤ ꯑꯩꯈꯣꯏ ꯁ꯭ꯀꯨꯜꯗꯗꯤ ꯈꯨꯔꯨꯝꯃꯛꯑꯦꯕ ꯑꯣꯖꯥꯒꯁꯦꯀꯣ꯫ ꯁꯤꯒꯤ ꯀꯜꯆꯔꯦꯜ ꯑꯦꯝꯕꯣꯗꯤꯃꯦꯟꯁꯦ ꯏꯁꯥ ꯁꯦꯝꯕꯗ ꯌꯥꯎꯔꯛꯏꯅꯦꯕ꯫ ꯑꯗꯨꯅ ꯕꯦꯁꯤꯛꯁꯤꯗ ꯑꯩꯈꯣꯏꯒꯤ ꯁ꯭ꯀꯨꯜ ꯁꯤꯁꯇꯦꯝꯁꯦ ꯃꯔꯨ ꯑꯣꯏꯅ ꯁꯤꯗꯩꯁꯤꯗ ꯀꯥꯏꯊꯔꯛꯑꯒꯗꯤ ꯑꯩꯈꯣꯏ ꯌꯥꯝ ꯊꯤꯅ ꯁꯣꯛꯀꯅꯤ꯫ ꯀꯜꯆꯔꯦꯜ ꯏꯝꯄ꯭ꯂꯤꯀꯦꯁꯟ ꯂꯥꯛꯇꯣꯏꯅꯤ, ꯏꯀꯣꯅꯣꯃꯤꯛ ꯈꯛꯇ ꯅꯠꯇꯕꯤꯗ꯫ ꯑꯗꯨꯅ ꯁ꯭ꯀꯨꯜ ꯑꯦꯟ ꯑꯦꯖꯨꯀꯦꯁꯟ ꯁꯦꯛꯇꯔꯁꯤꯗꯤ ꯑꯩꯈꯣꯏ ꯕꯔꯥꯕꯔ ꯄ꯭ꯔꯥꯏꯌꯣꯔꯤꯇꯥꯏꯁ ꯇꯧꯒꯗꯕꯅꯤ, ꯍꯦꯜꯊ ꯑꯦꯟ ꯑꯦꯖꯨꯀꯦꯁꯟꯁꯦ꯫ ꯑꯁꯦ ꯒ꯭ꯂꯣꯕꯦꯜꯂꯤ ꯑꯦꯛꯁꯦꯞꯇꯦꯕꯜꯅꯦ, ꯗꯦꯕꯂꯞꯃꯦꯟ ꯏꯀꯣꯅꯣꯃꯤꯛꯁꯇ ꯌꯥꯅꯔꯕ ꯋꯥꯐꯝꯅꯦꯕ ꯁꯤꯁꯦ꯫ ꯑꯁꯤꯒꯤ ꯑꯦꯁꯦꯁꯃꯦꯟ ꯑꯗꯨꯅ ꯑꯣꯖꯥꯁꯤꯡꯁꯤꯅ ꯑꯩ ꯍꯥꯏꯁꯦ ꯏꯃꯣꯁꯅꯦꯜ ꯑꯣꯏꯅ ꯇꯥꯛꯏꯕ ꯄꯔꯥꯗꯣ, ꯑꯗꯩꯗꯤ ꯑꯗꯨꯝ ꯏꯃꯣꯁꯅꯦꯜ ꯑꯣꯏꯖꯁꯅꯨ ꯑꯗꯨꯝ ꯊꯥꯗꯣꯛ ꯊꯝꯃꯒꯗꯤ ꯊꯧꯑꯣꯏꯗꯕ ꯑꯃ ꯆꯪꯉꯦꯗꯅꯀꯣ꯫ ꯑꯗꯨꯅ ꯑꯉꯥꯡꯁꯤꯡꯒꯤ ꯁꯤꯂꯦꯕꯁ ꯀꯚꯔ ꯇꯧꯗꯦꯁꯦ ꯑꯣꯖꯥꯗ ꯑꯣꯟꯁꯤꯟꯕꯒꯤ ꯃꯍꯨꯠꯇ ꯑꯩꯗꯤ ꯉꯁꯥꯏꯒꯤ ꯔꯦꯁꯄꯣꯟꯁꯤꯕꯜ ꯑꯣꯖꯥ ꯍꯥꯏ ꯁꯥꯇ꯭ꯔ ꯍꯥꯏꯁꯦ is two sides of the same coin. Teacher and taught are the two sides of the same coin. ꯑꯣꯖꯥ ꯂꯩꯇꯅ ꯁꯥꯇ꯭ꯔ ꯂꯩꯔꯣꯏ, ꯁꯥꯇ꯭ꯔ ꯂꯩꯇꯅ ꯑꯣꯖꯥ ꯂꯩꯕ ꯌꯥꯔꯣꯏꯕ꯫ ꯑꯗꯨꯅ ꯑꯣꯖꯥꯒꯤ ꯄꯨꯟꯁꯤꯗ ꯁꯣꯛꯂꯛꯄ ꯍꯥꯏꯁꯦ ꯑꯩꯈꯣꯏꯒꯤ ꯁꯥꯇ꯭ꯔꯒꯤ ꯄꯨꯟꯁꯤꯗꯁꯨ ꯁꯣꯛꯄꯅꯦꯁꯦ ꯁ꯭ꯇꯨꯗꯦꯟ ꯑꯣꯔꯒꯅꯥꯏꯖꯦꯁꯟ ꯅꯠꯇ꯭ꯔꯒ ꯁ꯭ꯇꯨꯗꯦꯟꯁꯨ ꯈꯪꯐꯝ ꯊꯣꯛꯑꯦ꯫ ꯄꯦꯔꯦꯟꯁꯁꯤꯡꯅꯁꯨ ꯏꯆꯥ ꯁꯣꯛꯂꯛꯄ ꯍꯥꯏꯁꯦ ꯏꯃꯨꯡ ꯃꯅꯨꯡ ꯁꯣꯛꯏꯅꯤ꯫ ꯑꯣꯖꯥꯗ ꯎꯁꯤꯠ ꯊꯑꯣꯏꯗꯅ ꯇꯧꯔꯛꯄ, ꯑꯣꯖꯥꯗ ꯀꯔꯦꯝ ꯀꯊꯥꯏꯅ ꯇꯧꯔꯛꯄ, ꯑꯣꯖꯥꯗ ꯃꯥꯏ ꯄꯤꯐꯝ ꯊꯣꯛꯄ ꯍꯛ ꯄꯤꯔꯛꯇꯕ ꯍꯥꯏꯁꯦ ꯑꯩꯉꯣꯟꯗꯁꯨ ꯁꯤꯡꯅꯔꯛꯄꯅꯤ, ꯏꯆꯥ ꯏꯁꯨꯗ ꯁꯣꯛꯀꯗꯕ ꯁꯤꯡꯅꯔꯛꯄꯅꯤꯅ ꯑꯩꯈꯣꯏ ꯃꯤꯌꯥꯝꯁꯨ ꯂꯧꯐꯝ ꯊꯣꯛꯑꯦꯅ ꯈꯜꯂꯦꯕ ꯑꯩꯗꯤꯀꯣ꯫ ꯁꯣ ꯑꯣꯚꯔꯑꯣꯜ ꯑꯩꯅ ꯑꯄꯤꯜ ꯇꯧꯖꯅꯤꯡꯉꯤꯁꯦ, ꯑꯦꯃꯤꯀꯦꯕꯜ ꯁꯣꯂꯨꯁꯟ ꯑꯃ ꯄꯨꯔꯛꯑꯒ ꯑꯣꯖꯥꯁꯤꯡꯁꯤꯗ ꯗꯤꯒꯅꯤꯐꯥꯏꯠ ꯑꯣꯏꯅ ꯃꯣꯏ ꯃꯊꯧꯁꯦ ꯇꯧꯕ ꯉꯝꯅꯅꯕ ꯄꯤꯐꯝ ꯊꯣꯛꯄ ꯃꯣꯏꯒꯤ ꯑꯄꯣꯏꯟꯃꯦꯟ ꯑꯣꯔꯗꯔ ꯑꯦꯟ ꯂꯦꯇꯔ ꯃꯌꯥꯝꯗꯣ ꯊꯥꯗꯣꯛꯄꯀꯣ, ꯑꯗꯨꯒ ꯇꯣꯂꯣꯞꯁꯦ ꯄꯤꯕꯤꯔꯒ ꯁꯤ ꯊꯨꯅ ꯔꯤꯖꯣꯜꯚ ꯇꯧꯕ, ꯑꯉꯥꯡꯁꯤꯡꯁꯤꯒꯤ ꯄꯔꯤꯈꯥꯗ ꯁꯤꯂꯦꯕꯁ ꯀꯚꯔ ꯇꯧꯕꯁꯨ ꯁꯣꯛꯇꯅꯕ ꯁꯔꯀꯥꯔꯅ whatever power under them, which I believe that they have, ꯃꯣꯏꯅ ꯔꯤꯖꯣꯜꯚ ꯇꯧꯒꯦꯗꯤ ꯉꯝꯕ ꯄꯣꯠ ꯉꯥꯛꯇꯅꯤ꯫ ꯑꯗꯨꯅ ꯁꯤ ꯔꯤꯖꯣꯜꯚ ꯇꯧꯕꯤꯅꯕ ꯑꯩ ꯑꯄꯤꯜ ꯃꯤꯗꯤꯌꯥ ꯊ꯭ꯔꯨꯗ ꯇꯧꯖꯕꯒꯤ ꯋꯥꯅꯤ꯫